ꯍꯥꯏ ꯃꯌꯥꯝ, ꯉꯁꯤꯗꯤ ꯚꯤꯗꯤꯑꯣ ꯅꯝꯃꯒꯦ꯫ ꯇꯨꯝꯕ ꯍꯧꯒꯠꯄꯁꯦ, ꯇꯨꯝꯕ ꯍꯧꯒꯠꯄ ꯍꯥꯏꯁꯦ ꯍꯧꯖꯤꯛ ꯄꯨꯡ 4, ꯃꯤꯀꯞ ꯊꯣꯛꯂꯛꯏꯅꯦꯕ ꯑꯩꯁꯦ꯫ ꯇꯨꯝꯕ ꯌꯥꯗ꯭ꯔꯦꯕ, ꯉꯁꯥꯏꯗꯩꯕꯨꯗꯤ ꯊꯣꯛꯑꯦ, ꯑꯗꯣ ꯚꯤꯗꯤꯑꯣꯁꯦ ꯁꯨꯝ ꯅꯝꯅꯤꯡꯉꯛꯑꯕ, ꯑꯩꯗꯣ ꯑꯗꯨꯝ ꯃꯇꯝ ꯂꯦꯜꯂꯒ ꯂꯩꯕꯗꯣ ꯋꯥꯔꯕ꯫ ꯅꯍꯥꯟꯈꯩ ꯑꯩ ꯚꯤꯗꯤꯑꯣ ꯁꯨꯃꯥꯏꯅ ꯅꯝꯗꯕꯅꯦꯕꯀꯣ ꯄꯥꯛꯅ, ꯑꯗꯣ ꯉꯁꯤ ꯇꯨꯝ ꯍꯧꯒꯠꯄꯒꯤ ꯁꯛꯁꯤꯗ ꯍꯥꯟꯅ ꯍꯦꯛꯇ ꯅꯝꯃꯦ꯫ ꯁꯛꯁꯤꯗꯤ ꯌꯥꯗ꯭ꯔꯦ, ꯄꯣꯝ ꯄꯣꯝꯃꯒꯀꯣ꯫ ꯆꯥꯛꯁꯨ ꯂꯥꯝꯃꯦ, ꯀꯩꯅꯣꯝꯇ ꯆꯥꯛꯈꯨꯝꯗ ꯆꯪꯉꯒ ꯆꯥꯔꯨꯈꯤꯒꯦ꯫ ꯑꯩ ꯆꯤꯝꯕꯥꯜꯁꯦ ꯁꯨꯃꯥꯏꯅ ꯁꯨꯝ ꯗ꯭ꯔꯥꯏ ꯑꯣꯏꯕ꯫ ꯑꯗꯣ ꯌꯦꯔꯨꯝ ꯑꯃꯈꯛ ꯉꯧꯔꯦ, ꯆꯥꯛ ꯈꯔ ꯍꯥꯞꯆꯤꯜꯂꯒ ꯑꯗꯨꯝ ꯇꯣꯠꯂꯒ ꯆꯥꯔꯅꯤ ꯉꯥꯛꯇꯪꯒꯤ꯫ ꯍꯧꯕꯁꯨ ꯌꯥꯝ ꯇꯟꯕꯀꯣ꯫ ꯑꯩ ꯁꯨꯃꯥꯏꯅ ꯇꯧꯕ ꯌꯦꯔꯨꯝꯁꯦ ꯃꯨꯟꯗꯕꯁꯦ ꯌꯥꯝ ꯄꯥꯝꯃꯦ꯫ ꯑꯗꯣ ꯁꯤ ꯂꯣꯏꯔꯒ ꯑꯩꯗꯣ ꯁꯤꯁꯦ ꯁꯦꯝꯃꯝꯒꯦ ꯇꯧꯕꯅꯦꯕ ꯇꯨꯝꯗ꯭ꯔꯤꯉꯩꯁꯤꯗ꯫ ꯁꯤ ꯏꯁꯤꯡꯁꯦ ꯁꯤꯟꯗꯣꯛꯑꯦꯗꯅ, ꯃꯦꯖꯤꯛ ꯕꯣꯜꯗꯣ, ꯑꯩ ꯅꯍꯥꯟꯃꯨꯛ ꯃꯦꯂꯥ ꯆꯠꯄꯗꯣ ꯑꯗꯨꯗ ꯃꯦꯖꯤꯛ ꯕꯣꯜ ꯂꯩꯔꯛꯑꯦꯕꯀꯣ꯫ ꯑꯗꯨꯗꯣ ꯁꯤꯗꯩꯁꯤꯗ ꯑꯣꯏꯅ ꯍꯥꯞꯆꯤꯟꯒꯦ ꯇꯧꯕ꯫ ꯑꯗꯨꯒ ꯁꯤꯒꯤ ꯃꯅꯤ ꯄ꯭ꯂꯥꯟ ꯊꯥꯏꯁꯤꯗ ꯁꯤꯒꯤ ꯅꯨꯡ ꯃꯌꯥꯝꯁꯦ ꯍꯥꯞꯆꯤꯟꯒꯦ ꯇꯧꯕꯅꯦꯕ꯫ ꯑꯗꯨ ꯁꯤꯁꯦ ꯑꯣꯟꯊꯣꯛꯑꯅꯤ꯫ ꯑꯩꯈꯣꯏ ꯂꯩ ꯀꯩꯅꯣ ꯊꯥꯗꯣꯏꯅꯦꯕꯀꯣ, ꯑꯇꯣꯞꯄ ꯃꯌꯥꯝ꯫ ꯑꯗꯣ ꯁꯤꯒꯤ ꯀꯩꯅꯣꯁꯦ, ꯒ꯭ꯂꯥꯁꯁꯦ ꯌꯥꯝ ꯐꯗ꯭ꯔꯣ? ꯂꯨꯄꯥ 50ꯃꯨꯛꯇꯪ ꯄꯤꯌꯦꯕ ꯁꯤ ꯒ꯭ꯂꯥꯁ ꯐꯖꯕꯁꯦ꯫ ꯁꯤꯁꯤꯃ ꯁꯦꯝꯕ ꯂꯣꯏꯔꯦ꯫ ꯑꯗꯣ ꯑꯃꯁꯦ ꯁꯤꯁꯦ ꯍꯥꯞꯆꯤꯜꯂꯅꯤ꯫ ꯁꯤ ꯒ꯭ꯂꯥꯁꯁꯤꯅꯤꯀꯣ ꯍꯧꯖꯤꯛꯀꯤ 50 ꯄꯤꯕꯗꯣ, ꯐꯖꯗ꯭ꯔꯥ ꯌꯥꯝꯅ ꯃꯑꯣꯡꯒꯁꯦ? ꯃꯦꯖꯤꯛ ꯕꯣꯜꯁꯦ 10 10 ꯄꯤ ꯄꯦꯀꯦꯠꯇ, ꯑꯗꯣ ꯑꯅꯤ ꯈꯛꯇꯪ ꯉꯥꯏꯔꯦ꯫ ꯁꯤꯁꯦ ꯍꯥꯞꯆꯤꯜꯂꯅꯤ꯫ ꯑꯩ ꯕꯣꯇꯜ ꯃꯆꯥ ꯑꯃꯈꯛꯇ ꯑꯃꯨꯛ ꯍꯥꯞꯆꯤꯟꯈ꯭ꯔꯦꯕ꯫ ꯂꯣꯏꯔꯦ꯫ ꯑꯗꯣ ꯁꯤ ꯊꯝꯃꯝꯃꯒꯦ꯫ ꯑꯗꯨ ꯁꯤꯁꯤꯅꯦ ꯍꯧꯖꯤꯛ ꯕꯣꯇꯜꯗ ꯍꯥꯟꯅ ꯆꯥꯎꯋꯦ ꯌꯥꯝꯅ, ꯌꯥꯝꯅ ꯃꯥꯒꯤ ꯁ꯭ꯄꯦꯁꯇꯣ, ꯏꯁꯤꯡꯗꯣ ꯐꯖꯅ ꯍꯥꯞꯄꯒ ꯇꯧꯕꯒꯤ ꯌꯥꯝ ꯆꯥꯎꯋꯦ, ꯌꯥꯝꯅ ꯐꯖꯩ꯫ ꯁꯤꯁꯤꯅꯅꯦ ꯅꯍꯥꯟꯃꯨꯛ ꯃꯦꯂꯥꯗ ꯂꯩꯔꯛꯄꯗꯨꯅꯦꯕ꯫ ꯏꯁꯤꯡꯁꯦ ꯁꯨꯃꯥꯏꯅ ꯃꯈꯥꯗ ꯑꯣꯏꯅ ꯍꯩꯌꯣ ꯍꯥꯏꯌꯦ, ꯑꯗꯨꯗꯨꯒꯤ ꯃꯊꯛꯇ ꯏꯁꯤꯡ ꯌꯥꯝ ꯍꯩꯇ꯭ꯔꯦꯕ, ꯈꯤꯇꯪ ꯈꯤꯇꯪ ꯑꯗꯨꯝ ꯍꯩꯔꯦ꯫ ꯑꯗꯨ ꯂꯣꯏꯔꯦ꯫ ꯁꯨꯃꯥꯏꯅ ꯊꯝꯃꯝꯃꯅꯤ꯫ ꯑꯗꯨꯒꯅꯦ, ꯀꯩꯅꯣꯝ ꯑꯃꯒ ꯎꯠꯂꯛꯀꯦꯕ꯫ ꯑꯥꯏꯂꯥꯁꯦꯁꯀꯤ ꯀꯤꯠ ꯕꯣꯛꯁ ꯃꯌꯥꯝ ꯀꯩꯅꯣ ꯂꯩꯌꯦꯕꯀꯣ, ꯌꯣꯟꯕꯒꯤꯅꯦꯕ ꯁꯤꯁꯦ, ꯑꯩꯉꯣꯟꯗ ꯂꯩꯌꯦꯕ꯫ ꯁꯤꯁꯦ ꯌꯥꯝ ꯐꯖꯕꯅꯦ ꯌꯦꯡꯉꯨꯅꯦ, ꯃꯤ ꯇꯝꯅꯤꯡꯕꯒꯤ ꯐꯥꯔꯁ ꯍꯧꯔꯛꯄꯒꯤꯀꯣ꯫ ꯃꯃꯜꯁꯨ ꯌꯥꯝ ꯁꯤ ꯄꯣꯠꯁꯤꯒ ꯍꯥꯏꯔꯨꯔꯗꯤ ꯌꯥꯝꯅ ꯇꯥꯡꯗꯦꯕ꯫ ꯃꯅꯤꯄꯨꯔꯗ ꯂꯩꯔꯗꯤ ꯇꯥꯡꯅꯤ, ꯁꯤꯗꯒꯤ ꯑꯩꯅ ꯑꯗꯨꯝ ꯊꯥꯗꯣꯛꯄꯒꯤ ꯌꯥꯝ ꯇꯥꯡꯗꯦ꯫ ꯁꯤ ꯂꯦꯗꯔꯒ ꯑꯣꯏꯔꯒ ꯌꯥꯝ ꯐꯖꯗ꯭ꯔꯥ? ꯄ꯭ꯔꯤꯇꯤ ꯄꯔꯐꯦꯛ ꯍꯥꯏ꯫ ꯑꯗꯣ ꯃꯥꯏꯁꯤꯗ ꯃꯥꯏ ꯀꯤꯠꯁꯦ ꯂꯣꯏ ꯁꯨꯔꯦ꯫ ꯑꯥꯏꯂꯥꯁꯁꯨ ꯃꯥꯒꯤ ꯀꯩꯅꯣ ꯂꯣꯏꯅ ꯅꯝꯕꯔ ꯈꯔ ꯄꯤꯔꯛꯑꯦꯀꯣ, ꯑꯍꯨꯝ ꯊꯣꯛꯅ꯫ ꯑꯗꯨꯒ ꯁꯤꯗ ꯒ꯭ꯂꯨ ꯌꯥꯎꯔꯦ, ꯇ꯭ꯋꯤꯖꯔ ꯌꯥꯎꯔꯦ, ꯑꯥꯏ ꯄꯦꯗ, ꯑꯗꯒꯤ ꯁꯤꯖꯔ, ꯂꯣꯏꯅ ꯁꯨꯅ ꯌꯥꯎꯔꯦꯕ꯫ ꯗ꯭ꯔꯥꯏꯌꯔ ꯃꯦꯆꯤꯟ ꯃꯆꯥꯁꯤꯐꯥꯎꯗ ꯌꯥꯎꯔꯦꯕꯀꯣ꯫ ꯑꯗꯨꯒ ꯒ꯭ꯂꯨ ꯔꯤꯃꯨꯞ ꯇꯧꯅꯕ ꯀꯩꯅꯣ, ꯕꯣꯇꯜ, ꯁ꯭ꯄ꯭ꯔꯦ ꯕꯣꯇꯜ, ꯁꯤ ꯂꯣꯏ ꯁꯨꯔꯦ꯫ ꯑꯥꯏꯂꯥꯁꯦꯁ ꯑꯦꯛꯁꯇꯦꯟꯁꯟ ꯑꯃ ꯇꯧꯕꯒꯤ ꯂꯣꯏ ꯁꯨꯔꯦꯕ ꯁꯤ ꯀꯤꯠ ꯕꯣꯛꯁꯁꯦ꯫ ꯕꯣꯛꯁꯁꯤꯁꯨ ꯌꯥꯝꯅ, ꯍꯥꯏꯕꯗꯤ ꯂꯦꯗꯔꯒ ꯑꯣꯏꯔꯒ, ꯍꯥꯏꯗꯤ ꯌꯥꯝ ꯅꯥꯜꯂꯦꯕ ꯍꯦꯛ ꯌꯦꯡꯕꯗ꯫ ꯑꯗꯨꯝ ꯄ꯭ꯔꯣꯐꯦꯁꯅꯦꯜ ꯃꯤꯅ ꯄꯥꯏꯕ ꯃꯥꯟꯕꯗꯣ ꯑꯗꯨꯃꯥꯏꯅ ꯇꯧꯋꯦꯕꯀꯣ꯫ ꯑꯗꯣ ꯃꯃꯜꯁꯨꯅꯦ, ꯑꯩꯅ ꯁꯤꯗꯒꯤ ꯍꯣꯜꯁꯦꯜꯗ ꯂꯧꯕꯒꯤꯅꯦꯕ꯫ ꯁꯤꯗ ꯍꯣꯡꯉꯒ ꯂꯨꯄꯥ 5800ꯗ ꯂꯣꯏ ꯊꯥꯏꯌꯦꯕꯀꯣ ꯑꯩꯅ꯫ ꯑꯗꯣ ꯃꯌꯥꯝ ꯄꯥꯝꯕꯤꯕ ꯌꯥꯎꯔꯒꯗꯤ ꯑꯩꯉꯣꯟꯗ ꯍꯥꯏꯕꯤꯔꯛꯑꯣ꯫ ꯌꯥꯝ ꯐꯕꯅꯦ ꯁꯤꯁꯦ꯫ ꯇꯣꯏꯅ ꯑꯥꯏꯂꯥꯁꯦꯁ ꯍꯥꯞꯄ ꯃꯤꯅꯗꯤ ꯈꯪꯅꯤꯕ ꯁꯤꯁꯦ꯫ ꯍꯥꯏꯕꯗꯤ ꯑꯩꯈꯣꯏꯅ ꯑꯝꯇꯪ ꯃꯤꯉꯣꯟꯗ ꯍꯥꯞꯄꯨꯕ ꯃꯇꯝꯗ ꯁ꯭ꯇꯥꯔꯇꯤꯡꯁꯦ ꯂꯨꯄꯥ, ꯀ꯭ꯂꯥꯁꯤꯛ ꯍꯥꯞꯄꯦꯅ ꯈꯜꯂꯣ, ꯂꯨꯄꯥ 1000ꯗꯒꯤ ꯁ꯭ꯇꯥꯔꯇꯤꯡ ꯑꯗꯨꯃꯥꯏꯅ ꯍꯧꯅꯔꯤꯅꯦꯕꯀꯣ꯫ ꯑꯗ ꯍꯥꯏꯕ꯭ꯔꯤꯠ ꯍꯥꯄꯛꯄ ꯌꯥꯎꯔꯛꯀꯅꯤ, ꯚꯣꯂ꯭ꯌꯨꯝ ꯍꯥꯄꯛ, ꯑꯗꯨꯗꯤ ꯄꯩꯁꯥꯗꯣ ꯃꯌꯥꯝ ꯌꯥꯝꯈ꯭ꯔꯦꯗꯅ꯫ 5800 ꯍꯥꯏꯁꯤꯗꯤ ꯑꯃꯨꯔꯛ, ꯑꯅꯤꯔꯛ, ꯑꯍꯨꯝꯂꯛꯀꯨꯝꯕ ꯍꯥꯞꯄꯗ ꯑꯗꯨꯝ ꯍꯦꯟꯈꯤꯕ ꯄꯣꯠꯅꯦꯕ꯫ ꯑꯗꯨꯗꯨꯅ ꯁꯤꯁꯦ ꯀꯤꯠ ꯕꯣꯛꯁꯁꯤꯃ ꯐꯖꯅ ꯂꯩꯖꯕꯅ ꯐꯠꯇ꯭ꯔꯥ? ꯍꯌꯦꯡꯋꯥꯏ ꯒ꯭ꯂꯨ ꯅꯨꯡ, ꯑꯗꯒꯤ ꯑꯥꯏꯂꯥꯁꯦꯁꯁꯤꯗ ꯃꯣꯏꯅ ꯑꯍꯨꯝ ꯕꯣꯛꯁ ꯍꯥꯄꯛꯏꯁꯤꯗ ꯋꯥꯠꯂꯛꯑꯒꯅ ꯑꯗꯨꯝ ꯍꯥꯞꯆꯕ, ꯂꯩꯖꯕꯀꯣ꯫ ꯑꯗꯨꯒ ꯒ꯭ꯂꯨꯁꯦ ꯂꯣꯏꯈ꯭ꯔ ꯒ꯭ꯂꯨ ꯑꯐꯕ ꯑꯃꯨꯛ ꯂꯩꯕ꯫ ꯑꯗꯨꯃꯥꯏꯅ ꯇꯧꯕꯗꯨꯅ ꯐꯗ꯭ꯔꯅꯦ ꯃꯌꯥꯝ? ꯑꯗꯣ ꯑꯣꯔꯗꯔ ꯇꯧꯁꯤꯟꯕꯤꯔꯛꯑꯣ ꯃꯌꯥꯝ ꯄꯥꯝꯕꯤꯕ ꯂꯩꯔꯗꯤ꯫ ꯄꯣꯝꯃꯦ ꯂꯣꯏꯅ ꯃꯥꯏꯁꯦ ꯌꯥꯗ꯭ꯔꯦ꯫ ꯑꯩꯗꯣ ꯇꯨꯝꯕꯗꯣ ꯐꯖꯅ ꯁꯨꯛꯇꯨꯝ ꯇꯨꯝꯗ꯭ꯔꯦꯕ, ꯍꯥꯏꯗꯤ ꯃꯇꯝꯗꯣ ꯁꯨꯡꯅꯥꯏ ꯅꯥꯏꯗ꯭ꯔꯦ꯫ ꯀꯩꯅꯣ ꯇꯧꯔꯒ ꯇꯨꯝꯕ ꯁꯨꯡꯌꯥ ꯌꯥꯗꯦꯕ꯫ ꯃꯪꯁꯤꯗꯅꯅꯦ ꯕꯨꯠꯀꯤ ꯃꯪ ꯑꯗꯨꯝ ꯃꯪꯉ ꯂꯩꯔꯅꯤ꯫ ꯑꯗꯒꯤ ꯃꯪꯕꯗꯨꯁꯨ ꯕꯨꯠꯀꯤ ꯃꯪꯁꯦ ꯃꯪꯉꯅꯤ, ꯃꯤꯀꯞ ꯊꯣꯛꯂꯛꯑꯅꯤꯗꯅ, ꯑꯗꯨꯒ ꯑꯗꯨꯝ ꯀꯟꯇꯤꯅ꯭ꯌꯨ ꯇꯧꯔꯒ ꯂꯩꯕꯗꯣ ꯑꯗꯨꯃꯥꯏꯅ ꯇꯧꯋꯦ ꯍꯥꯏꯕ꯫ ꯑꯗꯨꯅ ꯇꯨꯝꯕꯗꯣ ꯁꯨꯡꯌꯥ ꯌꯥꯗꯦ꯫ ꯍꯧꯖꯤꯛꯁꯨ ꯍꯧꯒꯠꯂꯒ ꯆꯥꯛ ꯇꯞꯇꯥꯏ ꯆꯥꯊꯣꯛꯑꯦ꯫ ꯑꯗꯨꯅ ꯃꯥꯏꯁꯤꯗꯤ ꯁꯣꯝꯗ ꯑꯣꯏꯅ ꯂꯥꯛꯑꯦ꯫ ꯈꯪꯗꯦꯗ ꯀꯃꯥꯏꯅ ꯇꯧꯗꯣꯏꯅꯣ, ꯇꯨꯝꯕ ꯁꯨꯡꯌꯥ ꯌꯥꯗꯦ ꯍꯥꯏꯕ꯫ ꯑꯗꯣ ꯑꯗꯣ ꯈꯪꯗꯦ꯫ ꯑꯩ ꯃꯥꯏꯁꯨ, ꯑꯩ ꯌꯥꯝ ꯇꯜꯂꯦ ꯍꯧꯖꯤꯛ꯫ ꯀꯩꯅꯣꯅꯦ, ꯃꯥꯏꯁꯨ ꯁꯨꯡꯇꯥ ꯇꯥꯗꯦ꯫ ꯃꯥꯏ ꯇꯥꯗ꯭ꯔꯦ ꯍꯥꯏꯕ꯫ ꯇꯨ ꯄꯤꯝꯄꯜꯁ ꯃꯌꯥꯝ ꯊꯣꯛꯇꯅ ꯌꯥꯗ꯭ꯔꯦ ꯑꯝꯇ꯫ ꯑꯗꯣ ꯃꯌꯥꯝ, ꯀꯩꯅꯣꯝꯃꯁꯨ ꯍꯥꯏꯒꯦ ꯇꯧꯕꯅꯦ꯫ ꯑꯩꯗꯣ ꯅꯦꯜ ꯑꯦꯛꯁꯇꯦꯟꯁꯟ ꯇꯧꯕꯒꯤꯅꯦ, ꯄ꯭ꯔꯗꯛꯇꯣ, ꯑꯗꯨꯗꯣ ꯃꯅꯤꯄꯨꯔꯗꯁꯨ ꯍꯧꯖꯤꯛ ꯃꯌꯥꯝ ꯗꯨꯀꯥꯟ ꯑꯣꯏꯅ ꯇꯧꯔꯒ ꯇꯧꯔꯛꯑꯅꯤ꯫ ꯑꯩꯈꯣꯏ ꯃꯅꯤꯄꯨꯔꯗ ꯅꯦꯜ ꯑꯦꯛꯁꯇꯦꯟꯁꯟꯒꯤ ꯄ꯭ꯔꯗꯛꯁꯦ ꯌꯥꯎꯋꯦ, ꯑꯗꯨꯕꯨ ꯌꯥꯝ ꯑꯦꯛꯁꯄꯦꯟꯁꯤꯞ ꯑꯣꯏꯌꯦꯕ ꯃꯃꯜꯁꯦ꯫ ꯍꯥꯏꯗꯤ ꯑꯩꯅ ꯑꯗꯨꯝ ꯁ꯭ꯋꯥꯏꯗꯒꯤ ꯂꯩꯕꯒ ꯑꯥꯗꯒꯤ ꯃꯅꯤꯄꯨꯔꯗꯒꯤ ꯂꯩꯕꯒ ꯌꯥꯝ ꯈꯦꯠꯅꯩ ꯍꯥꯏꯇꯥꯔꯦ꯫ ꯑꯗꯨꯗꯨꯅ ꯍꯥꯏꯗꯤ ꯃꯃꯜꯗꯣ ꯐꯪꯗꯤ ꯐꯪꯉꯦ, ꯈꯖꯤꯛ ꯈꯖꯤꯛ ꯑꯗꯨꯝ ꯐꯪꯉꯦꯕ꯫ ꯑꯗꯨ ꯗꯨꯀꯥꯟ ꯑꯣꯏꯅ ꯌꯥꯝ ꯆꯥꯎꯅ ꯆꯥꯎꯕ ꯗꯨꯀꯥꯟꯗꯤ ꯂꯩꯇꯦꯕ ꯅꯦꯜ ꯑꯦꯛꯁꯇꯦꯟꯁꯟꯒꯤ ꯀꯩꯅꯣ ꯑꯣꯏꯅ꯫ ꯑꯗꯣ ꯍꯧꯖꯤꯛ ꯃꯌꯥꯝ ꯀꯦꯅꯕ ꯈꯣꯠꯄ ꯑꯗꯒꯤ ꯑꯗꯨꯒꯨꯝꯕꯗꯣ ꯃꯌꯥꯝ ꯌꯥꯝꯃꯛꯑꯕꯅꯤꯅ ꯑꯗꯨꯒꯨꯝꯕꯗꯨꯁꯨ ꯑꯗꯨꯝ ꯊꯝꯃꯦ꯫ ꯄ꯭ꯔꯦꯁ ꯑꯣꯟ ꯅꯦꯜ ꯍꯥꯏꯅ, ꯄ꯭ꯔꯦꯁ ꯑꯣꯟ ꯅꯦꯜꯁꯦ ꯍꯥꯟꯅ ꯀꯨꯏꯔꯦꯕ꯫ ꯑꯗꯨ ꯃꯅꯤꯄꯨꯔꯗ ꯍꯧꯖꯤꯛ ꯍꯧꯖꯤꯛ ꯌꯥꯝ ꯀꯟꯅ ꯇꯧꯔꯤꯕ꯫ ꯍꯥꯏꯗꯤ ꯒꯤꯐ ꯍꯦꯝꯄꯔ ꯁꯦꯝꯕ ꯑꯣꯏꯒꯦꯔꯥ, ꯄ꯭ꯔꯦꯁ ꯑꯣꯟ ꯅꯦꯜꯒ ꯑꯗꯨꯝ ꯍꯥꯞꯄꯤ ꯅꯨꯄꯤꯒꯤ ꯑꯣꯏꯅꯀꯣ꯫ ꯑꯗꯨꯃꯥꯏꯅ ꯑꯗꯨ ꯁꯤꯁꯦ ꯄ꯭ꯔꯦꯁ ꯑꯣꯟ ꯅꯦꯜꯁꯦ ꯑꯗꯨꯝ ꯍꯥꯏꯗꯤ ꯃꯔꯛ ꯃꯌꯥꯗ ꯌꯥꯝ ꯀꯥꯟꯅꯕꯅꯦ꯫ ꯑꯩ ꯏꯁꯥꯁꯨ ꯇꯧꯋꯦ ꯍꯥꯏꯕꯗꯤꯅꯦ, ꯏꯁꯥꯁꯨ ꯇꯧꯋꯦ꯫ ꯑꯩꯅ ꯉꯁꯥꯏ ꯊꯥꯗꯣꯛꯑꯦꯕ ꯃꯌꯥꯝ, ꯑꯩꯅ ꯀꯩꯅꯣ ꯍꯦꯟ ꯋꯥꯔꯛ ꯇꯧꯔꯒ꯫ ꯑꯗꯨꯗꯣ ꯍꯥꯏꯗꯤ ꯉꯥꯛꯇꯪꯒꯤ ꯑꯊꯨ ꯑꯀꯥꯏ ꯀꯣ, ꯅꯦꯜ ꯑꯦꯛꯁꯇꯦꯟꯁꯟ ꯇꯧꯕ ꯐꯔꯛ ꯇꯥꯕ, ꯑꯗꯨꯒ ꯄꯩꯁꯥꯁꯨ ꯑꯗꯨꯝ ꯑꯦꯛꯁꯇꯦꯟꯁꯟ ꯇꯧꯕꯁꯦ ꯍꯥꯏꯗꯤ ꯑꯩꯈꯣꯏꯁꯨ ꯋꯥꯕꯅꯤꯅ ꯑꯗꯨꯝ ꯄꯩꯁꯥꯗꯣ ꯌꯥꯝꯃꯤꯅ, ꯑꯗꯒꯤ ꯄꯣꯠ ꯆꯩꯁꯤꯡꯗꯨꯁꯨ ꯌꯥꯝ ꯑꯦꯛꯁꯄꯦꯟꯁꯤꯞ ꯑꯣꯏꯕꯅꯤꯅ, ꯑꯗꯨꯒ ꯃꯇꯝꯁꯨ ꯀꯨꯏꯅ ꯆꯪꯉꯦꯕ, ꯃꯇꯝꯁꯨ ꯌꯥꯝ ꯀꯨꯏꯅ ꯆꯪꯉꯦꯕ ꯁꯤ ꯅꯦꯜ ꯑꯦꯛꯁꯇꯦꯟꯁꯟ ꯇꯧꯕꯁꯦ꯫ ꯄ꯭ꯔꯦꯁ ꯑꯣꯟ ꯅꯦꯜꯗꯨꯗꯤ ꯍꯥꯏꯗꯤ ꯊꯕꯛ ꯇꯧꯕꯗꯁꯨ ꯅꯨꯡꯉꯥꯏꯇꯕ, ꯑꯦꯛꯁꯇꯦꯟꯁꯟ ꯇꯧꯕꯗꯣ ꯐꯗꯤ ꯐꯖꯔꯁꯨꯀꯣ, ꯀꯨꯏꯅ ꯆꯠꯄ ꯑꯣꯏꯔꯁꯨ, ꯊꯕꯛ ꯇꯧꯕꯗ ꯅꯨꯡꯉꯥꯏꯇꯕꯒꯤ ꯑꯩꯈꯣꯏꯅ ꯃꯤ ꯍꯥꯞꯈꯤꯕꯁꯦ ꯀꯃꯥꯏꯅ ꯐꯛꯇꯣꯏꯅꯣ ꯀꯥꯏꯅ ꯇꯧꯔꯒ ꯍꯥꯏꯔꯛꯄꯁꯨ ꯌꯥꯎꯋꯦ, ꯐꯛꯄ ꯂꯥꯛꯄꯁꯨ ꯌꯥꯎꯋꯦꯕ꯫ ꯑꯗꯨꯗꯨꯅ ꯈꯔ ꯀꯅꯥꯒꯨꯝꯕ ꯑꯃꯅ "ꯑꯁ, ꯀꯨꯏꯅ ꯆꯠꯍꯟꯅꯤꯡꯉꯦ" ꯀꯥꯏꯅ ꯑꯗꯨꯃꯥꯏꯅ ꯇꯧꯕꯁꯨ ꯌꯥꯎꯋꯦꯕꯀꯣ꯫ ꯑꯗꯣ ꯀꯨꯏꯅ ꯊꯝꯅꯤꯡꯗꯕ, ꯉꯥꯛꯇꯪꯒꯤ ꯑꯗꯨꯝ ꯍꯥꯞꯅꯤꯡꯕ, ꯊꯕꯛ ꯊꯧꯗꯣꯛ ꯊꯣꯛꯄꯒꯤ ꯍꯥꯞꯅꯤꯡꯕꯒꯤ ꯑꯣꯏꯇꯥꯔꯒꯗꯤ ꯄ꯭ꯔꯦꯁ ꯑꯣꯟ ꯅꯦꯜꯁꯦ ꯌꯥꯝ ꯐꯩ꯫ ꯂꯧꯊꯣꯛꯑꯒ ꯔꯤꯌꯨꯁ ꯇꯧꯔꯁꯨ ꯌꯥꯏ, ꯐꯖꯅ ꯁꯤꯖꯤꯟꯅꯔꯗꯤ꯫ ꯃꯥꯒꯤ ꯒ꯭ꯂꯨ ꯍꯥꯞꯄꯤꯕ ꯑꯦꯛꯁꯇ꯭ꯔꯥ ꯂꯣꯏꯅ ꯄ꯭ꯔꯦꯞ ꯀꯤꯠꯇꯣ ꯍꯥꯞꯄꯗꯣ, ꯑꯗꯨꯗ ꯀꯩꯅꯣ ꯇꯧꯕ ꯌꯥꯏꯑꯕ, ꯑꯃꯨꯛ ꯔꯤꯌꯨꯁ ꯇꯧꯕ ꯌꯥꯏ꯫ ꯑꯗꯨꯗꯣ ꯑꯗꯨꯝ ꯊꯝꯃꯒ, ꯑꯗꯨꯗꯨꯅ ꯄꯩꯁꯥꯁꯨ ꯑꯗꯨꯗꯨꯅ ꯈꯔ ꯍꯣꯡꯉꯦꯗꯅ꯫ ꯑꯗꯩ ꯗꯤꯖꯥꯏꯟ ꯑꯥꯔꯠ ꯇꯧꯒꯦ ꯍꯥꯏꯔꯁꯨ ꯑꯩꯈꯣꯏ ꯍꯦꯟꯋꯥꯛꯅ ꯇꯧꯔꯕꯅꯤꯅ ꯑꯗꯨꯝ ꯀꯩ ꯍꯥꯏꯅꯤ, ꯀꯩꯅꯣ ꯇꯧꯋꯦ ꯍꯥꯏꯇꯥꯔꯦ, ꯄꯩꯁꯥꯗꯨꯁꯨ ꯈꯔ ꯇꯥꯔꯅꯤ꯫ ꯑꯗꯨ ꯑꯦꯛꯁꯇꯦꯟꯁꯟꯒꯁꯨ ꯑꯗꯨꯝ ꯃꯥꯟꯅꯕꯅꯦ꯫ ꯃꯥꯟꯅꯕ ꯍꯥꯏꯁꯦ ꯗꯥꯏꯔꯦꯛ ꯑꯗꯨꯗꯤ ꯐꯦꯛꯅꯤꯅꯀꯣ, ꯑꯗꯨꯝ ꯐꯣꯜ ꯇꯧꯕꯗꯤ ꯌꯥꯎꯔꯛꯀꯅꯦꯕ꯫ ꯍꯥꯏꯕꯗꯤ ꯑꯃ ꯀꯦꯟꯈꯤꯕ, ꯑꯗꯨꯗꯤ ꯅꯦꯜ ꯑꯦꯛꯁꯇꯦꯟꯁꯟ ꯇꯧꯕꯗꯐꯥꯎꯇ ꯑꯗꯨꯝ ꯌꯥꯎꯔꯤ ꯅꯠꯇ꯭ꯔꯥ? ꯍꯥꯏꯗꯤ ꯁꯤ ꯐꯛꯈꯤꯕ ꯈꯣꯠꯈꯤꯕ ꯊꯕꯛ ꯇꯧꯕꯗ ꯑꯗꯨꯝ ꯌꯥꯎꯕꯅꯦꯕ꯫ ꯑꯗꯨꯒ ꯍꯧꯖꯤꯛ ꯃꯣꯏꯒꯤ ꯖꯦꯂꯤ ꯇꯦꯞꯇꯣ, ꯑꯗꯨꯗꯨꯅ ꯇꯧ ꯇꯥꯔꯗꯤ ꯌꯥꯝ ꯀꯦꯜꯂꯦ, ꯌꯥꯗꯦ꯫ ꯑꯗꯨ ꯑꯩꯈꯣꯏꯅ ꯒ꯭ꯂꯨ ꯍꯥꯞꯄꯅꯦꯕꯀꯣ, ꯒ꯭ꯂꯨꯗꯨꯅ ꯍꯥꯞ ꯇꯥꯔꯗꯤ ꯑꯗꯨꯝ ꯅꯦꯜ ꯑꯦꯛꯁꯇꯦꯟꯁꯟ ꯇꯧꯕꯒꯤ ꯇꯥꯏꯞꯇ ꯑꯗꯨꯝ ꯀꯨꯏꯅ ꯆꯠꯄꯅꯦ꯫ ꯁꯛꯁꯤꯁꯨ ꯑꯗꯨꯝ ꯊꯤꯖꯤꯜꯂꯦ꯫ ꯃꯥꯏꯁꯦ ꯀꯃꯥꯏꯅ ꯇꯧꯗꯣꯏꯅꯣ? ꯑꯩ ꯚꯤꯗꯤꯑꯣꯁꯦ ꯁꯛ ꯌꯥꯝ ꯎꯍꯟꯅꯤꯡꯗꯦꯕ, ꯚꯤꯗꯤꯑꯣ ꯅꯝꯕꯁꯦ꯫ ꯑꯗꯣ ꯍꯥꯏꯗꯤ ꯚꯤꯗꯤꯑꯣꯗꯒ ꯑꯁꯦꯡꯕꯗꯒ ꯁꯛꯁꯦ ꯌꯥꯝ ꯈꯦꯠꯅꯩꯌꯦꯕ꯫ ꯈꯦꯠꯅꯩ ꯍꯥꯏꯁꯦ꯫ ꯑꯁꯦꯡꯕꯗꯅ ꯈꯤꯇꯪ ꯅꯨꯡꯁꯤꯕ꯫ ꯀꯩꯅꯣ? ꯁꯝꯁꯤꯁꯨ ꯁꯥꯏꯁꯦ ꯀꯛꯊꯠꯂꯨꯗꯅ ꯀꯩꯅꯣꯝ ꯇꯧꯈ꯭ꯔꯦ꯫ ꯃꯥꯏ ꯉꯥꯛꯇ ꯈꯝꯃꯤꯅꯦ꯫ ꯃꯥꯏꯁꯦ ꯁꯨꯃꯥꯏꯅ ꯈꯤꯇꯪ ꯄꯤꯛꯑꯗꯤ ꯈꯤꯇꯪꯗꯤ ꯐꯖꯗꯧ ꯃꯥꯜꯂꯦ꯫ ꯖꯦꯡ! ꯁꯤꯗꯤ ꯐꯖꯩꯅ ꯅꯠꯇ꯭ꯔꯣ? ꯐꯖꯗ꯭ꯔꯣ? ꯃꯇꯝ ꯀꯌꯥ ꯆꯪꯉꯤ, ꯆꯍꯤ ꯀꯌꯥ ꯆꯪꯉꯤ꯫ ꯍꯣ, ꯑꯩꯁꯦ ꯈꯪꯕ꯭ꯔꯥ, ꯃꯨꯗ ꯁ꯭ꯋꯤꯡ ꯌꯥꯝ ꯇꯧꯒꯜꯂꯦꯕꯀꯣ꯫ ꯃꯨꯗ ꯁ꯭ꯋꯤꯡ ꯇꯧꯒꯟꯕꯁꯦ ꯑꯗꯨꯝ ꯀꯩꯒꯨꯝꯕ ꯀꯥꯟꯗ ꯏꯊꯟꯗ ꯂꯩꯔꯒꯅ ꯍꯦꯟꯅ ꯅꯨꯡꯉꯥꯏꯕ, ꯑꯗꯒꯤ ꯑꯗꯨꯃꯥꯏꯅ ꯌꯥꯝ ꯇꯧꯋꯦꯕ ꯑꯩꯗꯤ꯫ ꯑꯗꯣ ꯏꯊꯟꯗ ꯂꯩꯕꯁꯦ ꯌꯥꯝ ꯄꯥꯝꯃꯦꯕ, ꯈꯪꯕ꯭ꯔꯥ? ꯑꯗꯨꯒꯅꯦ, ꯑꯩꯁꯦ ꯊꯦꯇꯔꯁꯦ ꯈꯔ ꯈꯔ ꯌꯥꯎꯔꯝꯃꯦꯕ꯫ ꯊꯋꯥꯏꯁꯦ ꯅꯨꯡꯉꯥꯏꯇꯕ ꯍꯥꯏꯇꯥꯔꯦ, ꯈꯪꯕ꯭ꯔꯥ? ꯊꯦꯇꯔꯁꯦ ꯌꯥꯎꯔꯝꯕꯁꯦ ꯑꯩ ꯌꯥꯝ ꯄꯥꯝꯖꯩꯌꯦꯕ꯫ ꯍꯥꯏꯕꯗꯤ ꯑꯩ ꯈꯔ ꯈꯔ ꯑꯩꯒꯤ ꯌꯨꯇ꯭ꯌꯨꯕ ꯆꯦꯅꯦꯜ ꯑꯃ ꯑꯅꯤ ꯑꯗꯨꯝ ꯌꯦꯡꯕꯤꯕ ꯃꯤ ꯑꯃ ꯑꯅꯤ ꯑꯗꯨꯝ ꯈꯪꯉꯝꯃꯅꯤ, ꯑꯩ ꯊꯦꯇꯔꯒꯤ ꯈꯔ ꯈꯔ ꯊꯥꯒꯠꯄꯅꯦꯕ꯫ ꯑꯗꯨꯒ ꯑꯩꯒꯤ ꯁꯨꯇꯤꯡ ꯏꯁꯩ ꯈꯔ ꯈꯔ ꯇꯧꯔꯝꯕꯗꯣ, ꯑꯗꯨꯗꯣ ꯍꯧꯖꯤꯛ ꯃꯤꯅ ꯁꯨꯇꯤꯡ ꯇꯧꯕ ꯎꯔꯒ, ꯍꯥꯏꯕꯗꯤ ꯑꯩꯗꯣ ꯄꯥꯝꯃꯨꯕꯒꯤ, ꯑꯦꯛꯇꯤꯡ ꯈꯔ ꯄꯥꯝꯃꯨꯕꯒꯤꯀꯣ, ꯑꯥꯔꯠꯁꯦ ꯈꯤꯇꯪ ꯆꯪꯕ ꯄꯥꯝꯃꯨꯕꯒꯤ ꯌꯥꯝꯅ ꯑꯩꯉꯣꯟꯗ ꯇꯧꯅꯤꯡꯕ, ꯔꯤꯒ꯭ꯔꯦꯠ ꯆꯥꯕ ꯑꯗꯨꯃꯥꯏꯅ ꯇꯧꯋꯦꯕ꯫ ꯑꯗꯣ ꯑꯩ ꯇꯧꯅꯤ, ꯑꯩ ꯂꯦꯞꯄ ꯅꯠꯇꯦꯕ꯫ ꯃꯇꯝ ꯈꯔ ꯑꯩꯒꯤ ꯕꯦꯛꯇ, ꯍꯥꯏꯗꯤ, ꯁꯦꯜ ꯊꯣꯛꯄ ꯌꯥꯕ ꯀꯩꯅꯣꯝꯃ, ꯑꯩꯅ ꯄꯥꯝꯖꯕ ꯂꯥꯏꯟ, ꯑꯩꯒꯤ ꯍꯣꯕꯤꯗꯒꯤ ꯈꯤꯇꯪ ꯑꯣꯟꯊꯣꯛꯑꯒ ꯑꯗꯨꯝ ꯑꯩꯅ ꯄꯥꯝꯖꯕꯗꯣ ꯑꯗꯨꯗ ꯈꯤꯇꯪ ꯃꯇꯦꯛ ꯑꯃ ꯇꯧꯔꯤꯅꯦꯕꯀꯣ ꯍꯧꯖꯤꯛ ꯑꯃꯨꯛ꯫ ꯑꯗꯣ ꯍꯧꯖꯤꯛ ꯑꯩꯒꯤ ꯑꯣꯖꯥꯁꯤꯡ, ꯊꯦꯇꯔꯒꯤ ꯑꯩꯒꯤ ꯑꯣꯖꯥ ꯂꯩꯌꯦꯕꯀꯣ ꯑꯃꯈꯛ, ꯑꯩ ꯑꯍꯥꯟꯕ ꯆꯪꯕꯗ ꯀꯩꯅꯣ ꯇꯧꯕꯤꯔꯣ, ꯒꯥꯏꯗ ꯇꯧꯕꯤꯔꯝꯕ ꯑꯩꯒꯤ ꯑꯣꯖꯥ, ꯑꯩ ꯑꯗꯨꯝ ꯐꯣꯟ ꯇꯧꯔꯛꯑꯦ, ꯄꯥꯎ ꯐꯥꯎꯔꯛꯑꯦ꯫ ꯁꯨꯃꯥꯏꯅ ꯑꯗꯨꯝ ꯊꯕꯛ ꯂꯩꯀꯥꯟꯗ, ꯍꯥꯏꯗꯤ ꯑꯗꯨꯝ "ꯁꯤ ꯇꯧꯗꯣꯔꯦ, ꯏꯕꯦꯝꯃ ꯀꯥꯏ ꯂꯩꯒꯦ?" ꯀꯥꯏꯅ ꯑꯗꯨꯝ ꯍꯪꯉꯛꯑꯦ꯫ ꯑꯗꯣ ꯑꯩ ꯊꯣꯛꯂꯛꯑꯀꯥꯟꯗ ꯑꯣꯖꯥ ꯑꯗꯨꯝ ꯄꯥꯎ ꯐꯥꯎꯔꯒ ꯑꯩ ꯑꯗꯨꯝ ꯌꯥꯔꯤꯈꯩꯗꯤ ꯑꯗꯨꯁꯨ ꯊꯥꯗꯣꯛꯑꯣꯏ, ꯇꯧꯅꯤ꯫ ꯆꯍꯤꯁꯦ ꯈꯪꯍꯧꯗꯦ ꯍꯥꯏꯕ, ꯖꯔ ꯌꯥꯝꯅ ꯆꯍꯤ ꯍꯧꯖꯤꯛ ꯌꯦꯡꯉꯨ, ꯆꯍꯤ ꯑꯃꯃꯨꯛ ꯍꯥꯞꯆꯤꯜꯂꯛꯇꯣꯔꯦ ꯌꯦꯡꯉꯨꯅꯦ꯫ ꯕꯤꯠ ꯌꯥꯝ ꯂꯩꯇꯦ꯫ ꯄꯨꯡꯁꯦ ꯍꯧꯖꯤꯛ ꯄꯨꯡ 7 ꯇꯥꯗꯣꯔꯦꯕꯀꯣ꯫ ꯑꯗꯣ ꯑꯩ ꯇꯨꯝꯗ ꯌꯥꯔꯔꯣꯏꯕ, ꯑꯩ ꯀꯣꯛ ꯆꯤꯛꯑꯅꯤ ꯅꯣꯡꯉꯥꯜꯂꯒ ꯑꯃꯨꯛ꯫ ꯑꯗꯨꯅ ꯇꯨꯝꯃꯅꯤ ꯍꯧꯖꯤꯛ, ꯀꯩꯅꯣꯝꯃ ꯊꯛꯑꯅꯤ꯫ ꯌꯦꯡꯉꯣ ꯃꯌꯥꯝ, ꯀꯩꯅꯣ ꯍꯥꯏꯕꯗꯣ꯫ ꯁꯤꯒꯤ ꯒꯨꯂꯤ ꯃꯆꯥꯁꯤꯅꯅꯦ ꯑꯩꯁꯦ ꯇꯨꯝꯍꯟꯗꯣꯔꯤꯕꯁꯦ꯫ ꯁꯤꯁꯦ ꯁ꯭ꯇ꯭ꯔꯣꯕꯦꯔꯤꯒꯤ ꯐ꯭ꯂꯦꯕꯔꯅꯦꯕꯀꯣ, ꯃꯥ ꯖꯨꯏꯁꯀꯤ ꯇꯥꯏꯞꯇ ꯑꯗꯨꯝ ꯇꯧꯋꯦꯕ, ꯌꯥꯝ ꯊꯤ ꯍꯥꯎꯋꯦ꯫ ꯑꯣꯜꯂꯛꯑꯅꯤ ꯍꯧꯖꯤꯛ꯫ ꯁꯤꯁꯦ ꯐꯥꯁ ꯑꯦꯟ ꯑꯞ ꯀꯩꯅꯣꯅꯦꯕꯀꯣ, ꯌꯥꯝ ꯁꯤꯁꯤꯅ ꯑꯩꯉꯣꯟꯗ, ꯑꯁ, ꯑꯩ ꯁꯤꯁꯦ ꯌꯥꯝꯅ ꯑꯗꯨꯝ ꯇꯨꯝꯕ ꯌꯥꯗ꯭ꯔꯀꯥꯟꯗ ꯁꯤ ꯊꯤꯠꯂ ꯊꯛꯑꯦ, ꯍꯥꯎꯁꯨ ꯍꯥꯎꯋꯦꯕ ꯌꯥꯝꯅ꯫ ꯑꯗꯨꯒ ꯑꯗꯨꯝ ꯇꯨꯝꯈ꯭ꯔꯅꯤ꯫ ꯁꯤꯁꯦ ꯃꯌꯥꯝꯁꯨ ꯀꯅꯥꯒꯨꯝꯕ ꯇꯨꯝꯕ ꯌꯥꯗꯅ ꯑꯗꯨꯝ ꯑꯦꯟꯖꯥꯏꯇꯤ ꯂꯩꯕ, ꯗꯤꯄ꯭ꯔꯦꯁꯟ, ꯑꯗꯨꯝ ꯋꯥꯈꯜ ꯌꯥꯝ ꯈꯜꯂꯒ ꯇꯨꯝꯕ ꯌꯥꯗꯕꯒꯨꯝꯕꯗꯣ, ꯅꯣꯡ ꯐꯥꯗꯣꯛ, ꯍꯣꯏ, ꯇꯣꯏꯅ ꯊꯛꯄꯕꯨꯗꯤ ꯐꯠꯇꯦꯀꯣ, ꯑꯗꯨ ꯅꯣꯡ ꯐꯥꯗꯣꯛ ꯊꯛꯄꯗꯤ ꯌꯥꯏ꯫ ꯑꯗꯣ ꯃꯌꯥꯝ ꯂꯥꯏꯛ, ꯁꯕꯁꯀ꯭ꯔꯥꯏꯕ, ꯁꯤꯌꯔ ꯇꯧꯕꯤꯔꯝꯃꯣ꯫ ꯑꯩ ꯚꯤꯗꯤꯑꯣꯁꯦ ꯃꯣꯅꯤꯇꯥꯏꯖꯦꯁꯟ ꯇꯧꯔꯕꯅꯦꯕꯀꯣ, ꯑꯗꯣ ꯁꯕꯁꯀ꯭ꯔꯥꯏꯕꯔꯗꯤ ꯑꯗꯨꯝ ꯌꯥꯝꯗ꯭ꯔꯦ ꯍꯥꯏꯕ꯫ ꯑꯗꯣ ꯑꯅꯧꯕ ꯊꯦꯡꯅꯕ ꯑꯣꯏꯇꯥꯔꯒꯗꯤ ꯁꯕꯁꯀ꯭ꯔꯥꯏꯕ ꯇꯧꯁꯤꯟꯕꯤꯔꯝꯃꯣ꯫ ꯑꯗꯣ ꯃꯌꯥꯝ ꯂꯣꯏꯁꯤꯜꯂꯒꯦ꯫ ꯊꯛꯆꯤꯜꯂꯨꯔꯕꯅꯤꯅ ꯈꯤꯇꯪꯗꯤ ꯇꯨꯝꯅꯤꯡꯉꯦꯕ, ꯌꯥꯗ꯭ꯔꯦꯕ꯫ ꯃꯊꯪ ꯚꯤꯗꯤꯑꯣꯗ ꯑꯃꯨꯛ ꯊꯦꯡꯅꯔꯁꯦ꯫ Thank you for watching my video. Bye, guys.